ꯐ꯭ꯔꯦꯟ, ꯑꯩꯒꯤ ꯃꯤꯡ ꯁꯅꯥ ꯍꯥꯎꯕꯤꯖꯝ꯫ ꯉꯁꯤꯁꯨ ꯃꯌꯥꯝꯒꯤꯗꯃꯛꯇ ꯅꯨꯡꯉꯥꯏꯕ ꯚꯤꯗꯤꯑꯣ ꯈꯔ ꯄꯨꯗꯨꯅ ꯂꯥꯛꯆꯔꯤ꯫ ꯉꯁꯤꯒꯤ ꯚꯤꯗꯤꯑꯣꯁꯦ ꯃꯩ ꯉꯥꯛꯇꯅꯤ, ꯌꯥꯝꯅ ꯂꯣꯏꯕ ꯐꯥꯎ ꯌꯦꯡꯕꯤꯔꯝꯃꯨ, ꯀꯩꯒꯤꯅꯣꯗꯤ ꯌꯥꯝ ꯅꯨꯡꯉꯥꯏꯅꯤ ꯈꯜꯂꯤ꯫ ꯑꯗꯨꯒ ꯑꯩꯒꯤ ꯏꯟꯁꯇꯥꯒ꯭ꯔꯥꯝ ꯂꯤꯡꯇꯨ ꯗꯤꯁꯀ꯭ꯔꯤꯞꯁꯟꯗ ꯍꯥꯞꯆꯔꯝꯒꯦ, ꯁ꯭ꯀ꯭ꯔꯤꯟꯗꯁꯨ ꯊꯣꯛꯍꯟꯖꯔꯝꯒꯦ, ꯃꯌꯥꯝ ꯆꯪꯗꯨꯅ ꯐꯣꯂꯣ ꯇꯧꯁꯤꯟꯕꯤꯔꯝꯃꯨ꯫ ꯉꯁꯤꯒꯤ ꯚꯤꯗꯤꯑꯣꯁꯦ ꯍꯧꯔꯁꯦ꯫ ꯑꯍꯥꯟꯕꯒꯤ ꯚꯤꯗꯤꯑꯣꯁꯦ ꯑꯩꯈꯣꯏꯒꯤ ꯅꯨꯄꯥꯅꯁꯨ ꯅꯨꯄꯤ ꯅꯨꯡꯁꯤꯃꯟꯗꯅ, ꯅꯨꯄꯤꯅꯁꯨ ꯅꯨꯄꯥ ꯅꯨꯡꯁꯤꯃꯟꯗꯅ ꯈꯥꯡꯕꯒꯤ ꯑꯋꯥꯕꯒꯤ ꯃꯩꯆꯥꯛꯁꯦ ꯉꯥꯛꯇꯪ ꯌꯦꯡꯃꯤꯟꯅꯁꯤ, ꯄ꯭ꯂꯦ ꯇꯧꯖꯔꯛꯀꯦ꯫ ꯑꯁ, ꯐꯖꯅꯒ ꯈꯥꯡꯉꯦ ꯌꯦꯡꯉꯣ ꯊꯨꯝ ꯑꯌꯥꯛꯄꯁꯦ꯫ ꯒꯔꯜꯁ ꯋꯤꯠ ꯄꯦꯠ ꯑꯩꯌꯦꯀꯣ꯫ ꯁꯤꯁ, ꯁꯤꯁ꯫ ꯌꯥꯝ ꯅꯨꯡꯁꯤꯅꯕꯅꯦ꯫ ꯌꯥꯝ ꯅꯨꯡꯁꯤꯗ꯭ꯔꯣ ꯍꯧꯗꯣꯡꯁꯦ? ꯃꯃꯥꯏꯒ ꯗꯛ ꯗꯛꯀ ꯇꯛꯄ ꯋꯥꯅꯦꯀꯣ꯫ ꯀꯩꯅꯣ ꯇꯧꯔꯤꯁꯤꯕꯣ? ꯕꯣꯏꯁ ꯋꯤꯠ ꯄꯦꯠꯁꯦ ꯌꯦꯡꯉꯣ꯫ ꯑꯗꯨꯝ ꯃꯥꯟꯅꯩꯗꯨꯅꯦ꯫ My wife, my wife, my wife. She's FaceTiming. Come on, guys. Hi, babe. What are you doing? I'm just going to bed. I'm in the hotel room. Oh, okay. Okay, I love you. Love you Good night. too. Bye. Okay, we're good, we're good. ꯍꯧꯖꯤꯛꯀꯤ ꯇꯦꯂꯦꯟꯇꯣ ꯌꯥꯝ ꯊꯤꯅ ꯂꯩꯕꯅꯦꯀꯣ꯫ ꯃꯃꯥꯟꯅꯕ ꯑꯅꯤꯗꯣ ꯌꯥꯝ ꯊꯤꯅ ꯀꯩꯅꯣꯗꯣ ꯃꯇꯦꯡ ꯄꯥꯡꯕꯤꯕꯅꯦꯀꯣ꯫ ꯑꯃꯨꯕꯅ ꯈꯟꯖꯜꯂꯒ ꯃꯣꯟꯗꯨꯒ I'm just going to ꯐꯃꯨꯡꯗ ꯕꯦꯗ꯫ ꯐꯃꯨꯡ ꯃꯥꯟꯕꯅꯦ꯫ Oh, okay. Okay, I love you. ꯐꯖꯅ ꯇꯦꯂꯦꯟ ꯂꯩ ꯍꯧꯖꯤꯛꯀꯤ ꯅꯨꯄꯥꯗꯣ꯫ ꯃꯥꯏ ꯅꯨꯄꯤ ꯐꯖꯅ ꯊꯥꯖꯔꯝꯒꯅꯤ꯫ ꯚꯤꯗꯤꯑꯣꯁꯤ ꯃꯔꯛ ꯊꯠꯅ ꯃꯌꯥꯝꯗ ꯁ꯭ꯀꯤꯟ ꯀꯦꯌꯔ ꯄ꯭ꯔꯗꯛ ꯑꯃꯒꯤ ꯃꯇꯥꯡꯗ ꯁꯤꯌꯔ ꯇꯧꯖꯔꯝꯒꯦ꯫ ꯄ꯭ꯔꯗꯛ ꯑꯁꯤ ꯗꯔꯃꯥꯇꯣꯂꯣꯖꯤꯁ ꯀ꯭ꯌꯨꯔꯦꯇꯦꯗ ꯄ꯭ꯔꯗꯛ ꯑꯃꯅꯤ꯫ ꯄ꯭ꯔꯗꯛ ꯑꯁꯤꯒꯤ ꯃꯃꯤꯡꯅ Clinically Hyaluronic Skin Booster Serum ꯀꯧꯏ꯫ ꯃꯁꯤ ꯄꯦꯔꯥꯕꯦꯟ, ꯁꯜꯐꯦꯠ, ꯁꯤꯂꯤꯀꯣꯟ, ꯀ꯭ꯔꯨꯑꯦꯜꯇꯤ ꯐ꯭ꯔꯤꯅꯤ ꯑꯃꯗꯤ ꯍꯥꯏꯄꯣꯑꯦꯂꯔꯖꯦꯅꯤꯛꯁꯨ ꯑꯣꯏ꯫ ꯄ꯭ꯔꯗꯛ ꯑꯁꯤ ꯁꯤꯖꯤꯟꯅꯕꯒꯤ ꯕꯦꯅꯤꯐꯤꯠꯅ ꯑꯩꯈꯣꯏꯒꯤ ꯁ꯭ꯀꯤꯟ ꯁꯔꯐꯦꯁꯄꯨ ꯃꯣꯏꯁꯆꯔꯥꯏꯖ ꯑꯣꯏꯍꯟꯗꯨꯅ ꯁ꯭ꯀꯤꯟꯕꯨ ꯃꯇꯝ ꯁꯥꯡꯅ ꯍꯥꯏꯗ꯭ꯔꯦꯇꯦꯗ ꯑꯣꯏꯍꯟꯗꯨꯅ ꯊꯝꯃꯤ꯫ ꯃꯁꯤꯅ ꯀꯣꯂꯥꯖꯦꯟꯒꯤ ꯄ꯭ꯔꯗꯛꯁꯟ ꯍꯦꯟꯒꯠꯍꯜꯂꯤ, ꯑꯗꯨꯅ ꯑꯩꯈꯣꯏꯒꯤ ꯁ꯭ꯀꯤꯟꯕꯨ ꯐꯥꯔꯝ ꯑꯣꯏꯅ ꯑꯦꯂꯥꯁꯇꯤꯁꯤꯇꯤ ꯑꯃꯗꯤ ꯐ꯭ꯂꯦꯛꯁꯤꯕꯤꯂꯤꯇꯤ ꯍꯦꯟꯒꯠꯍꯟꯕꯗ ꯃꯇꯦꯡ ꯄꯥꯡꯏ꯫ ꯁ꯭ꯀꯤꯟꯒꯤ ꯄꯣꯔꯁꯀꯤ ꯁꯥꯏꯖ ꯍꯟꯊꯍꯜꯂꯤ ꯑꯃꯗꯤ ꯔꯤꯡꯀꯜ ꯑꯦꯟ ꯃꯥꯏꯗ ꯂꯩꯕ ꯗꯥꯛꯁꯤꯡꯕꯨ ꯀꯣꯛꯍꯟꯕꯗ ꯃꯇꯦꯡ ꯑꯣꯏ꯫ ꯄ꯭ꯔꯗꯛ ꯑꯁꯤ ꯑꯣꯜ ꯇꯥꯏꯞꯁ ꯑꯣꯐ ꯁ꯭ꯀꯤꯟꯒꯤꯅꯤ ꯑꯃꯗꯤ ꯃꯁꯤꯅ ꯑꯩꯈꯣꯏꯒꯤ ꯁ꯭ꯀꯤꯟꯕꯨ ꯍꯦꯟꯅ ꯔꯤꯖꯨꯚꯤꯅꯦꯠ ꯇꯧꯍꯜꯂꯤ꯫ ꯄ꯭ꯔꯗꯛ ꯑꯁꯤ ꯑꯌꯨꯛ ꯅꯨꯡꯗꯥꯡ ꯇꯩꯕ ꯌꯥꯏ ꯑꯃꯗꯤ ꯃꯁꯤ ꯇꯩꯔꯕ ꯃꯇꯨꯡꯗ ꯗꯦꯂꯤꯒꯤ ꯁꯤꯖꯤꯟꯅꯕ ꯁꯟꯁꯀ꯭ꯔꯤꯟ ꯑꯃ ꯍꯦꯛꯇ ꯇꯩꯕ ꯌꯥꯏ꯫ ꯅꯨꯡꯗꯥꯡꯁꯨ ꯇꯩꯔꯕ ꯃꯇꯨꯡꯗ ꯅꯥꯏꯠ ꯀ꯭ꯔꯤꯝ ꯗꯦꯂꯤꯒꯤ ꯑꯣꯏꯕ ꯇꯩꯕ ꯌꯥꯏ꯫ ꯄ꯭ꯔꯗꯛ ꯑꯁꯤ ꯀ꯭ꯂꯤꯅꯤꯀꯦꯂꯤꯒꯤ ꯑꯣꯐꯤꯁꯤꯌꯦꯜ ꯁꯥꯏꯠ ꯈꯛꯇꯗ ꯐꯪꯕꯤꯒꯅꯤ꯫ ꯄ꯭ꯔꯗꯛ ꯑꯁꯤꯒꯤ ꯂꯤꯡꯛꯇꯨ ꯑꯩꯒꯤ ꯚꯤꯗꯤꯑꯣꯒꯤ ꯗꯤꯁꯀ꯭ꯔꯤꯞꯁꯟꯗ ꯍꯥꯞꯆꯔꯝꯒꯦ꯫ ꯑꯗꯨꯒ ꯃꯌꯥꯝꯅ ꯃꯈꯥꯗ ꯄꯤꯔꯤꯕ ꯀꯨꯄꯟ ꯀꯣꯗ ꯑꯁꯤ ꯁꯤꯖꯤꯟꯅꯕꯤꯔꯒꯗꯤ ꯀ꯭ꯂꯤꯅꯤꯀꯦꯂꯤꯒꯤ ꯄ꯭ꯔꯗꯛꯁꯤꯡꯗ 12% ꯑꯣꯐ ꯐꯪꯕꯤꯒꯅꯤ꯫ हम भारतीयों का टैलेंट जिस ꯑꯖꯥꯅꯅ ꯍꯥꯞꯄꯤꯗꯣ꯫ ꯑꯌꯥ꯫ ꯋꯥ ꯉꯥꯡꯕꯒ ꯂꯣꯏꯅꯃꯛ ꯀꯥꯎꯈꯤꯕ ꯅꯔꯦꯟꯗ꯭ꯔ ꯃꯣꯗꯤꯁꯦ꯫ ꯃꯤ ꯆꯥꯟꯅꯕꯗ ꯂꯣꯏꯅ꯫ ꯐꯖꯅ ꯁꯦꯝꯗ꯭ꯔꯣ ꯚꯤꯗꯤꯑꯣꯁꯦ? ꯀꯩ ꯋꯥꯈꯜꯅꯣ ꯃꯥꯅ ꯈꯜꯂꯤꯁꯤꯅ? ꯆꯦꯁ꯫ ꯃꯁꯥ ꯐꯅꯕꯒ ꯆꯦꯟꯈ꯭ꯔꯦ ꯂꯝꯖꯦꯟꯒ꯫ ꯀꯩꯅꯣ? ꯑꯩ ꯍꯧꯖꯤꯛꯀꯤꯗꯣ ꯃꯥꯅ ꯇꯨꯝꯃꯒ ꯌꯦꯡꯉꯤꯗꯅ, ꯑꯩ ꯍꯧꯖꯤꯛ ꯃꯁꯥ ꯐꯕꯒꯤ ꯐꯅꯤꯡꯕꯒꯤ ꯌꯦꯡꯉꯤꯁꯤꯅꯦ ꯂꯥꯁꯇ ꯃꯥꯏꯗꯣ꯫ ꯅꯨꯄꯤꯅ ꯄꯨꯊꯣꯛꯄꯗꯣ ꯃꯥꯁꯨ ꯇꯧꯅꯤꯡꯕꯒꯤ ꯐꯤꯒꯔ ꯇꯥꯍꯟꯕ ꯑꯣꯏ ꯂꯩꯔꯝꯕ ꯃꯥꯒꯤꯗꯣ꯫ ꯁꯦꯟꯁ ꯑꯃꯗ ꯆꯠ ꯂꯩꯔꯝꯕꯅꯦ꯫ ꯑꯩꯈꯣꯏꯅ ꯈꯟꯕꯅ ꯑꯃ, ꯃꯥꯅ ꯈꯟꯕꯅ ꯑꯃꯗ ꯇꯧ ꯂꯩꯔꯝꯕꯅꯦ꯫ ꯎꯔꯨ ꯎꯔꯨ ꯂꯩꯕꯅꯦꯕꯣ꯫ ꯅꯩꯕꯅꯦ꯫ ꯑꯌꯥ! ꯃꯕꯥꯅꯤꯅ ꯐꯖꯅ ꯁꯥꯟꯅꯔ ꯊꯝꯃꯝꯕꯅꯦ꯫ ꯃꯀꯣꯛ ꯉꯥꯎꯃꯟꯗꯅ ꯖꯁ ꯇꯧ ꯍꯥꯏꯅ ꯃꯈꯣꯡꯗꯨꯗ ꯇꯧꯔꯒ ꯃꯕꯥꯅꯤꯅꯒ ꯀꯥꯡꯈꯤꯕꯅꯦ꯫ ꯃꯕꯥꯅꯤꯒꯤ ꯕꯤꯠꯁꯦ ꯌꯦꯡꯉꯨꯅꯦ꯫ ꯑꯥꯏꯔꯟ ꯃꯦꯟꯒꯤ ꯗ꯭ꯔꯦꯁ ꯁꯦꯠꯂꯒ ꯁ꯭ꯄꯥꯏꯗꯔ ꯃꯦꯟꯒꯤ ꯇꯧꯔꯛꯄ ꯋꯥꯅꯦ꯫ मुझे फिर से स्कूल जाना है। ꯀꯩꯒꯤꯅꯣ ꯁ꯭ꯀꯨꯜ ꯆꯠꯅꯤꯡꯉꯤꯖꯥꯠꯅ? Oh my God. School ꯆꯠꯅꯤꯡꯉꯤꯁꯤꯒꯤ ꯃꯔꯝ ꯂꯩꯔꯦ ꯍꯟꯖꯤꯟꯅ꯫ ꯁꯤꯁ꯫ ꯋꯥ! ꯅꯨꯄꯥ ꯃꯌꯥꯝꯁꯦ ꯌꯦꯡꯉꯣ, ꯃꯃꯥꯡꯗ ꯂꯩ ꯃꯌꯥꯝꯁꯦ꯫ ꯁꯣꯝꯗ ꯑꯃꯨꯛ ꯅꯨꯄꯤꯅ ꯇꯧꯔꯤꯁꯦ ꯐꯖꯅꯒ ꯌꯦꯡꯕ ꯋꯥꯅꯦꯀꯣ꯫ ꯑꯌꯥ꯫ ꯅꯨꯄꯥ ꯃꯌꯥꯝꯁꯦ ꯂꯩ ꯂꯩꯔꯦ꯫ ꯑꯜꯇ꯭ꯔꯥ ꯄ꯭ꯔꯣ ꯁ꯭ꯃꯣꯀꯔ꯫ ꯃꯣꯏ ꯀꯩꯅꯣ ꯅꯨꯄꯤ꯫ Not bad, not bad. ꯅꯨꯄꯥꯅ ꯑꯃꯨꯛ ꯇꯧꯗꯧ ꯃꯥꯜꯂꯦ꯫ ꯏꯁ꯫ ꯅꯩꯗꯧ ꯃꯥꯜꯂꯦ ꯅꯨꯄꯥꯁꯤꯅ꯫ ꯌꯥꯔꯦ, ꯌꯥꯔꯦ꯫ ꯀꯦꯗ꯭ꯔꯤꯉꯩꯗꯁꯨ ꯑꯗꯨꯝ ꯐꯖꯩ ꯅꯨꯄꯤꯁꯦꯀꯣ꯫ ꯀꯦꯔꯀꯥꯟꯗꯅ ꯑꯃꯨꯛ ꯍꯦꯟꯅ ꯐꯖꯗꯧ ꯃꯥꯜꯂꯦ꯫ ꯃꯃꯤꯠꯁꯦ ꯌꯥꯝ ꯐꯖꯕ ꯋꯥꯅꯤ, ꯃꯥꯏ ꯑꯥꯏ ꯁꯦꯗꯣ ꯃꯦꯀꯞꯀꯁꯦ꯫ ꯇꯦꯁ꯫ ꯐꯖꯗꯣ꯫ ꯀꯦꯗ꯭ꯔꯤꯉꯥꯏꯁꯨ ꯃꯁꯛꯁꯦ ꯌꯥꯝ ꯅꯨꯡꯁꯤꯕ ꯑꯃ ꯑꯣꯏꯕꯀꯣ, ꯀꯦꯗ꯭ꯔꯤꯉꯥꯏꯗ ꯎꯕꯗꯨꯁꯨ꯫ ꯀꯦꯔꯀꯥꯟꯗ ꯑꯃꯨꯛ ꯍꯦꯟꯅ ꯐꯖꯕ ꯋꯥꯅꯤꯗ꯫ ꯍꯤꯟꯗꯤꯗ ꯅꯝꯁꯤꯟꯕꯁꯤꯅ ꯑꯃꯨꯛ ꯍꯦꯟꯅ ꯔꯥꯁꯤ ꯌꯥꯎꯔ ꯐꯖꯕ ꯋꯥꯅꯤ꯫ ꯅꯦꯛꯁꯀꯤ ꯚꯤꯗꯤꯑꯣ ꯑꯃ ꯌꯦꯡꯃꯤꯟꯅꯁꯤ꯫ This is ꯅꯨꯄꯤꯒꯤ ꯅꯨꯄꯥ ꯅꯨꯡꯁꯤꯕ ꯆꯥꯡꯗꯣ꯫ ꯅꯩꯕꯥꯅꯦ꯫ ꯅꯠꯇꯦ, ꯅꯩꯕꯥꯅꯦꯀꯣ꯫ ꯉꯁꯥꯏꯒꯤ ꯑꯍꯥꯟꯕ ꯚꯤꯗꯤꯑꯣꯗꯨꯁꯨ ꯅꯨꯄꯤꯗꯨꯅ ꯅꯨꯄꯥꯗ ꯌꯥꯝ ꯅꯨꯡꯁꯤꯃꯟꯕꯒꯤ ꯃꯈꯨꯠꯅ ꯄꯤꯖꯗꯕꯤꯗ ꯏꯜꯂꯤꯅꯦꯕꯀꯣ꯫ ꯁꯦꯀꯦꯟꯒꯤꯁꯤꯅ ꯑꯃꯨꯛ ꯅꯨꯄꯤꯗꯨꯅ ꯅꯨꯄꯥꯗ ꯅꯨꯡꯁꯤꯕꯒꯤ ꯄꯩꯁꯥ ꯄꯤꯔꯤꯅꯦꯕ, ꯑꯗꯨꯒ ꯇꯞꯇꯤ ꯇꯧꯕ ꯂꯩꯔꯝꯕ ꯅꯨꯄꯥꯁꯦ꯫ ꯁꯨꯃꯥꯏꯅ ꯇꯧꯅꯤꯡꯕ ꯅꯨꯄꯥꯒ ꯂꯩꯔꯝꯒꯅꯤꯀꯣ, ꯁꯨꯃꯥꯏꯅ꯫ ꯅꯨꯄꯤꯅ ꯌꯥꯝ ꯅꯨꯡꯁꯤꯖꯕ, ꯑꯁꯦ ꯌꯥꯝ ꯄꯥꯝꯖꯩꯕ ꯅꯨꯄꯥꯈꯩꯁꯦ, ꯅꯠꯇ꯭ꯔꯥ? ꯑꯗꯣ ꯀꯃꯦꯟꯇ ꯊꯥꯕꯤꯔꯛꯑꯣ, ꯇꯧꯅꯤꯡꯉꯤ ꯇꯧꯅꯤꯡꯗꯦ ꯍꯥꯏꯕꯗꯣ꯫ ꯅꯦꯛꯁꯀꯤ ꯚꯤꯗꯤꯑꯣ ꯑꯃꯨꯛ ꯌꯦꯡꯃꯤꯟꯅꯁꯤ꯫ Salve. ꯑꯌꯥ! ꯁꯤꯗꯤ ꯌꯥꯝ ꯅꯣꯛꯅꯤꯡꯉꯦ꯫ ꯀꯃꯥꯏꯅ ꯇꯧꯔꯤꯅꯣ ꯍꯧꯖꯤꯛꯇꯤ ꯌꯥꯝ ꯅꯣꯛꯅꯤꯡꯉꯦ꯫ ꯑꯍꯟꯁꯦ ꯍꯩꯇꯕ ꯋꯥꯅꯦ, ꯍꯧꯖꯤꯛꯀꯤꯗꯣ ꯄꯩꯁꯥ ꯆꯤꯡꯊꯣꯛꯄꯗ ꯕꯛꯀ ꯇꯥꯏ ꯍꯥꯏꯕ ꯕꯣꯇꯜꯗꯣ꯫ ꯑꯗꯨꯒ ꯑꯉꯥꯡꯒꯤ ꯈꯨꯍꯩꯗꯣ ꯇꯦꯂꯦꯟ ꯈꯨꯂꯩꯗꯣ ꯑꯉꯥꯡꯒꯤ꯫ ꯉꯛꯑ ꯌꯦꯡ ꯂꯩꯍꯧꯕ ꯋꯥꯅꯦ꯫ ꯅꯦꯛꯁꯀꯤ ꯚꯤꯗꯤꯑꯣ ꯑꯃꯨꯛ ꯌꯦꯡꯃꯤꯟꯅꯁꯤ꯫ I was in the lab, but all I really do is just ꯅꯨꯄꯤꯒ ꯅꯨꯄꯥꯒ ꯂꯩꯃꯤꯟꯅꯕꯗ ꯐꯥꯔꯛꯏꯅꯤꯀꯣ꯫ ꯈꯨꯍꯩꯗꯣ! ꯑꯌꯥ! ꯑꯌꯥ! ꯌꯥꯝ ꯊꯤꯅ ꯍꯩꯕ ꯍꯥꯏꯅ ꯍꯧꯖꯤꯛꯀꯤꯗꯣ꯫ ꯂꯩꯃꯤꯟꯅꯔꯝꯃꯤꯅꯦꯕꯀꯣ꯫ ꯅꯨꯄꯤꯗꯨꯒ ꯀꯅꯥꯒ ꯂꯩꯃꯤꯟꯅꯩꯅꯣ ꯐꯥꯕ ꯂꯥꯛꯄꯗꯣ ꯃꯔꯛꯇ ꯌꯥꯎꯁꯜꯂꯒ ꯊꯤꯖꯟꯅꯈꯤꯕ ꯋꯥꯅꯤꯗ꯫ ꯃꯥ ꯍꯧꯖꯤꯛꯀꯤ ꯑꯥꯏꯗꯤꯌꯥ ꯈꯨꯂꯩꯗꯣ ꯌꯥꯝ ꯊꯤꯅ ꯍꯩꯕ ꯋꯥꯅꯦ꯫ ꯅꯨꯄꯤꯗꯨꯒ ꯍꯪꯖꯟꯅꯔꯝꯃꯒ ꯆꯠꯈꯤꯕ ꯋꯥꯅꯦ, ꯀꯔꯤꯝ ꯈꯪꯗꯕ ꯁꯥꯔꯒ꯫ ꯑꯌꯥ, ꯐꯖꯅ ꯄ꯭ꯔꯣꯅꯦ ꯍꯧꯖꯤꯛꯀꯤꯗꯣ꯫ ꯃꯊꯪꯒꯤ ꯚꯤꯗꯤꯑꯣꯁꯤꯅꯀꯣ, "What just happened?" ꯅ ꯍꯥꯏꯀꯣ꯫ ꯀꯩꯗꯧꯔꯤꯅꯣ ꯍꯥꯏꯕꯗꯨ ꯌꯦꯡꯃꯤꯟꯅꯁꯤ, ꯄ꯭ꯂꯦ ꯇꯧꯖꯔꯛꯀꯦ꯫ ꯑꯌꯥ꯫ ꯀꯩꯅꯣ ꯍꯧꯖꯤꯛꯀꯤꯗꯣ? ꯍꯧꯖꯤꯛꯀꯤꯗꯣ ꯑꯝꯇꯪ ꯌꯦꯡꯒꯦꯀꯣ꯫ ꯀꯩꯅꯣꯝꯅ ꯄꯜꯂꯒ ꯇꯥꯈꯤꯕ ꯇꯥꯏꯞ ꯇꯧꯗ꯭ꯔꯣ ꯍꯧꯖꯤꯛꯀꯤꯗꯣ? ꯍꯧꯖꯤꯛꯀꯤ ꯀꯩꯅꯣ ꯑꯍꯥꯡꯕꯗꯨꯗ ꯀꯔꯤꯝ ꯂꯩꯕ ꯅꯠꯇꯦꯕꯀꯣ꯫ ꯄꯨꯔꯥ ꯉꯛꯄ ꯋꯥꯅꯦ ꯍꯧꯖꯤꯛꯀꯤꯗꯣ꯫ ꯄꯣꯠ ꯑꯃ ꯂꯩꯕꯩ ꯇꯥꯏꯞꯇ ꯇꯧꯔꯒ ꯃꯥ ꯄꯜꯂꯒ ꯇꯥꯈꯤꯕ ꯍꯧꯖꯤꯛꯀꯤꯗꯣ꯫ ꯃꯌꯥꯝꯁꯨ ꯌꯦꯡꯕꯅꯤꯅ ꯈꯪꯉꯝꯒꯅꯦꯕ꯫ ꯑꯗꯣ ꯀꯃꯦꯟꯇ ꯊꯥꯕꯤꯔꯣ, ꯀꯩꯅꯣꯝ ꯂꯩꯕꯩ ꯇꯥꯏꯞ ꯇꯧꯕ꯭ꯔꯥ ꯇꯧꯗꯕ꯭ꯔꯥ ꯍꯥꯏꯕꯗꯣ꯫ ꯀꯩꯅꯣ ꯁꯣꯁꯁꯤꯕꯨ ꯌꯦꯡꯉꯨꯅꯦ꯫ ꯊꯨꯝ ꯍꯥꯏꯕ ꯇꯥꯏꯞꯇ ꯍꯩꯔꯤꯅꯦ ꯌꯦꯡꯉꯣ꯫ ꯀꯌꯥꯔꯛꯅꯣ ꯌꯦꯡꯉꯣ ꯃꯥꯏ ꯕ꯭ꯔꯦꯟꯁꯦ꯫ ꯀꯔꯤꯅꯣꯅꯦ? ꯂꯥꯁꯇ ꯅꯨꯄꯤꯁꯤꯁꯨ ꯑꯗꯨꯝ ꯇꯧ ꯂꯩꯔꯝꯕ, ꯆꯥꯟꯅ ꯆꯥꯟꯅꯕ ꯊꯨꯡꯅꯩꯁꯤꯅꯦ ꯍꯧꯖꯤꯛꯀꯤꯗꯣ꯫ ꯅꯨꯄꯤꯗꯨꯁꯨ ꯒ꯭ꯌꯥꯟ ꯇꯥꯕꯣꯏ ꯅꯤꯡꯉꯤꯀꯣ, ꯃꯥꯅ ꯍꯦꯟꯅ ꯅꯩ ꯂꯩꯔꯝ ꯃꯥꯜꯂꯦ, ꯃꯥꯏ ꯕ꯭ꯔꯦꯟꯗꯨꯅ ꯍꯦꯟꯅ꯫ ꯅꯦꯛꯁꯀꯤ ꯚꯤꯗꯤꯑꯣ ꯑꯃ ꯌꯦꯡꯃꯤꯟꯅꯁꯦ꯫ Oh, dude, that was close. ꯑꯁ, ꯍꯧꯖꯤꯛꯀꯤꯗꯨꯗꯤ ꯃꯅꯤꯡ ꯍꯜꯂꯨꯔ ꯆꯠꯂꯁꯨ ꯍꯥꯟꯅ ꯃꯐꯝꯗ ꯇꯥꯏ꯫ ꯃꯥꯒꯤ ꯗꯥꯎꯗꯨꯗ ꯇꯜꯂꯤ꯫ ꯁꯤꯅ ꯁꯤꯡꯒꯜꯒꯤ ꯑꯣꯏꯔꯝꯃꯅꯤ꯫ ꯁꯤꯡꯒꯜꯒꯩꯁꯦ ꯍꯤ ꯑꯣꯏꯅ ꯀꯣꯏꯔ ꯂꯩꯔꯝꯕ ꯅꯨꯄꯤ ꯂꯩꯇꯕꯒꯤ ꯑꯋꯥꯕꯁꯦ ꯁꯤꯡꯒꯜꯒꯤ ꯑꯗꯨꯝ ꯌꯥꯎꯋꯦ ꯑꯗꯨꯗꯤ꯫ ꯀꯩꯅꯣ ꯃꯥ ꯇꯧꯔꯤꯁꯤꯕꯣ? देखा आपने लापरवाही का नतीजा। ꯑꯁ, ꯐꯖꯅ ꯑꯦꯂꯥꯁꯇꯤꯛ ꯀꯟꯕ ꯑꯝꯇꯁꯨ ꯁꯦꯠꯂꯨꯅꯨ, ꯑꯩꯕꯨ ꯏꯖꯠ ꯃꯥꯡꯕ ꯊꯕꯛ ꯇꯧꯋꯦ ꯃꯤ꯫ ꯑꯌꯥ꯫ ꯅꯦꯛꯁꯀꯤ ꯚꯤꯗꯤꯑꯣ ꯑꯃ ꯌꯦꯡꯃꯤꯟꯅꯁꯤ꯫ I'm out with you. ꯅꯨꯄꯥꯁꯤꯒꯤ ꯈꯨꯀꯥꯛꯁꯦ ꯌꯦꯡꯉꯣ꯫ ꯅꯨꯄꯤꯁꯦ ꯁꯨꯝ ꯌꯦꯡ ꯂꯩꯀꯣ, ꯑꯗꯨꯒ ꯀꯤꯁ ꯇꯧꯗꯧ ꯃꯥꯜꯂꯦꯀꯣ, ꯑꯗꯨꯒ ꯃꯥ ꯌꯨ ꯑꯣꯏꯅ ꯊꯛꯈꯤꯕ ꯅꯨꯄꯤꯁꯦ꯫ ꯋꯦꯁꯅꯤ ꯅꯨꯄꯤꯁꯦ ꯄꯨꯔꯥ꯫ ꯀꯥꯔꯟꯁꯦ ꯌꯦꯡꯉꯨꯅꯦ꯫ ꯐꯖꯅ ꯀꯣꯟꯊꯔ ꯂꯩꯔꯝꯕ ꯋꯥꯅꯦ꯫ Wait for it. ꯑꯩꯗꯤ ꯅꯨꯄꯤꯅꯦꯅ ꯌꯥꯝ ꯉꯛꯑ ꯈꯜꯂꯤꯀꯣ, ꯅꯨꯄꯥ ꯑꯣꯏ ꯂꯩꯔꯝꯕ ꯋꯥꯅꯤ ꯍꯧꯒꯠꯂꯛꯄꯗ꯫ ꯏꯁꯥ ꯏꯊꯟꯗ ꯀꯩ ꯍꯥꯏꯇꯥꯔꯦ, ꯃꯥꯒꯤ ꯗꯥꯟꯁꯇꯨꯒ ꯀꯩꯗꯨꯒ ꯌꯦꯡꯉꯨꯔꯗꯤ ꯅꯨꯄꯤ ꯌꯥꯝ ꯃꯥꯟꯕꯗꯣ꯫ ꯑꯗ ꯀꯩꯅꯣ ꯃꯥꯅ ꯇꯧꯔꯤꯁꯤꯕꯨ ꯀꯥꯏꯅ ꯉꯛꯑ ꯌꯦꯡꯉꯦ, ꯑꯗꯨꯒ ꯅꯨꯄꯥ ꯑꯣꯏ ꯂꯩꯔꯝꯕ ꯋꯥꯅꯤ ꯐꯖꯅ ꯍꯧꯒꯠꯂꯛꯄ꯫ ꯑꯩꯈꯣꯏꯗ ꯀꯩ ꯍꯥꯏꯇꯥꯔꯦ, ꯆꯤꯡꯅꯍꯟꯕ ꯑꯃ ꯐꯥꯎꯍꯟꯕꯗꯣ ꯃꯣꯏꯅ, ꯀꯩꯅꯣ ꯇꯧꯔꯤꯁꯦꯅ ꯋꯥꯈꯜꯁꯤꯗꯀꯣ ꯌꯥꯝ ꯐꯖꯅ ꯆꯤꯡꯁꯤꯜꯍꯟꯕ ꯋꯥꯅꯦ꯫ ꯑꯗꯣ ꯃꯌꯥꯝꯅ ꯉꯁꯥꯏꯗꯒꯤ ꯌꯦꯡꯉꯛꯄ ꯚꯤꯗꯤꯑꯣ ꯃꯌꯥꯝꯁꯦ ꯀꯔꯝꯕꯅ ꯍꯦꯟꯅ ꯅꯨꯡꯉꯥꯏ, ꯅꯨꯡꯉꯥꯏꯇꯦ, ꯑꯗꯨꯒ ꯀꯔꯝꯕꯅ ꯍꯦꯟꯅ ꯏꯟꯇꯔꯦꯁ ꯌꯥꯝ ꯑꯣꯏꯈꯤ, ꯑꯣꯏꯈꯤꯗꯦ ꯍꯥꯏꯕꯗꯣ ꯀꯃꯦꯟꯇ ꯊꯥꯕꯤꯔꯛꯑꯣ꯫ ꯑꯗꯨꯗꯤ ꯉꯁꯤꯒꯤ ꯚꯤꯗꯤꯑꯣꯁꯤ ꯂꯣꯏꯁꯤꯟꯖꯔꯒꯦ꯫ ꯑꯩꯒꯤ ꯚꯤꯗꯤꯑꯣꯁꯦ ꯅꯨꯡꯉꯥꯏꯕꯤꯔꯒꯗꯤ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯣ, ꯅꯣꯇꯤꯐꯤꯀꯦꯁꯟ ꯕꯦꯜ ꯑꯣꯟ ꯇꯧꯕꯤꯔꯒ ꯑꯣꯜ ꯑꯣꯞꯁꯟꯗ ꯅꯝꯕꯤꯔꯝꯃꯣ꯫ ꯃꯊꯪꯗꯁꯨ ꯅꯨꯡꯉꯥꯏ ꯅꯨꯡꯉꯥꯏꯕ ꯚꯤꯗꯤꯑꯣ ꯀꯌꯥ ꯄꯨꯗꯨꯅ ꯂꯥꯛꯆꯒꯦ꯫ ꯃꯌꯥꯝꯒ ꯑꯃꯨꯛ ꯊꯦꯡꯅꯃꯤꯟꯅꯁꯤ ꯃꯊꯪꯒꯤ ꯚꯤꯗꯤꯑꯣꯗ꯫ ꯕꯥꯏ꯫